ngasi maitai ichil naw kaya amana nungsiba wahaina ꯑꯩꯈꯣꯏꯕꯨ ꯁꯄꯣꯔꯠ ꯇꯧꯕꯤ ꯑꯩꯈꯣꯏꯅ ꯄꯦꯟꯖꯩ ꯊꯧꯅꯥ ꯑꯣꯏꯖꯩ ꯑꯗꯨꯕꯨ ꯊꯃꯣꯏ ꯀꯟꯕ ꯏꯆꯤꯜ ꯏꯅꯥꯎ ꯈꯔꯅ ꯊꯧꯅꯥ ꯄꯨꯝꯕ ꯀꯦꯝꯊꯣꯏꯅ ꯍꯟꯒꯗꯕ ꯋꯥꯐꯝ ꯀꯌꯥꯅ ꯂꯥꯟꯗꯥꯔꯛꯄ ꯌꯥꯎꯏ ꯍꯥꯏꯅꯔꯤ ꯚꯥꯔꯠ ꯁꯔꯀꯥꯔꯅ ꯂꯧꯔꯛꯄ ꯐꯤꯔꯦꯞꯅꯤ ꯆꯤꯡꯅꯕ ꯂꯩꯇꯅ ꯌꯥꯖꯔꯤ ꯚꯥꯔꯠ ꯁꯔꯀꯥꯔꯅ ꯂꯧꯔꯛꯄ ꯋꯥꯔꯦꯞ ꯈꯨꯗꯤꯡꯃꯛ ꯍꯔꯥꯎꯅ ꯌꯥꯔꯗꯕ꯭ꯔꯥ ꯀꯣꯔꯣꯅꯥꯒꯤ ꯃꯇꯝꯗꯒꯤ ꯍꯧꯔꯒ ꯏꯔꯝꯗꯝ ꯃꯅꯤꯄꯨꯔ ꯑꯁꯤꯗ ꯀꯔꯝꯕ ꯃꯤꯠꯌꯦꯡ ꯌꯦꯡꯕꯤꯔꯛꯈꯤꯕꯒꯦ ꯄꯨꯝꯅꯃꯛꯅ ꯈꯪꯂꯤꯕꯅꯤ ꯃꯇꯝ ꯆꯪꯍꯟꯗꯅ ꯂꯣꯏꯁꯤꯟꯕ ꯌꯥꯕ ꯏꯍꯧ ꯀꯌꯥꯕꯨ ꯊꯥꯕꯝ ꯀꯌꯥ ꯁꯥꯡꯊꯍꯟꯗꯨꯅ ꯌꯨꯝ ꯀꯌꯥ ꯀꯦꯝꯊꯣꯏꯅ ꯍꯟꯈ꯭ꯔꯕ ꯅꯨꯄꯤ ꯀꯌꯥ ꯂꯨꯈ꯭ꯔꯥ ꯑꯣꯏꯍꯟꯈ꯭ꯔꯕ ꯅꯍꯥ ꯀꯌꯥ ꯁꯤꯍꯩꯗ ꯁꯤꯈ꯭ꯔꯕ ꯑꯊꯧꯕ ꯀꯌꯥ ꯃꯃꯤꯠ ꯇꯨꯝꯈ꯭ꯔꯕ ꯃꯁꯤꯗ ꯑꯁꯣꯛꯄ ꯀꯌꯥꯗꯨꯒꯤ ꯃꯔꯛꯇ MLA ꯃꯤꯅꯤꯁꯇꯔ CMꯒꯤ ꯃꯆꯥ ꯃꯁꯨ ꯀꯌꯥꯕꯨ ꯌꯥꯎꯈꯤꯕꯒꯦ ꯄꯨꯝꯅꯃꯛ ꯎꯅꯔꯤꯕꯅꯤ ꯑꯗꯨꯕꯨ ꯃꯈꯣꯏꯅ प्रजाꯕꯨ ꯖꯒꯥꯏ ꯊꯛꯇ ꯍꯥꯞꯇꯨꯅ ꯄꯣꯂꯤꯇꯤꯛꯁꯀꯤ ꯃꯩꯖꯥꯎꯅ ꯉꯧꯔꯕꯁꯨ प्रजा ꯑꯩꯈꯣꯏꯗꯤ ꯅꯨꯡꯁꯤꯅꯔꯤ ꯂꯝꯍꯦꯟ ꯇꯨꯍꯦꯟꯕ ꯈꯔ ꯌꯥꯎꯔꯕꯁꯨ ꯑꯉꯝꯕ ꯃꯇꯦꯡ ꯄꯥꯡꯅꯔꯤ ꯈꯪꯅꯔꯤꯕ ꯎꯅꯔꯤꯕ ꯉꯥꯛꯇꯅꯤ ꯊꯃꯣꯏ ꯁꯥꯟꯇꯤ ꯐꯪꯒꯗꯕꯗꯒꯤ ꯅꯣꯡꯂꯩ ꯃꯥꯏꯀꯩ ꯏꯟꯅꯕꯇꯅꯤ ꯑꯗꯨꯅ ꯅꯨꯡꯁꯤꯔꯕ ꯏꯆꯤꯜ ꯏꯅꯥꯎꯁꯤꯡ ꯋꯥꯛꯐꯒꯤ ꯏꯍꯧ ꯑꯔꯥꯟꯕ ꯅꯠꯇꯦ ꯃꯩꯇꯩꯒꯤ ꯁ꯭ꯀꯨꯜ ꯂꯥꯏꯁꯪ ꯑꯇꯣꯞꯄꯒꯤ ꯑꯣꯏꯕ ꯌꯥꯔꯣꯏ ꯈꯨꯠ ꯊꯤꯟꯖꯤꯟꯕꯁꯨ ꯌꯥꯔꯣꯏ ꯃꯩꯇꯩꯒꯤ ꯂꯥꯏꯁꯪꯗ ꯀꯅꯥꯒꯨꯝꯕ ꯄꯥꯡꯒꯜꯅ ꯅꯠꯇ꯭ꯔꯒ ꯀꯅꯥꯒꯨꯝꯕ ꯖꯥꯇꯤ ꯑꯃꯅ ꯈꯨꯠ ꯊꯤꯟꯖꯤꯜꯂꯕꯗꯤ ꯃꯥꯕꯨ ꯆꯩꯔꯥꯛ ꯄꯤꯔꯒ ꯏꯁꯥꯕꯨ ꯑꯍꯥꯟꯕ ꯕꯣꯟꯗꯤ ꯑꯣꯏꯖꯒꯦ ꯋꯥꯛꯐ ꯂꯩꯇ ꯂꯥꯏꯔꯕ ꯃꯨꯁꯜꯃꯥꯟꯁꯤꯡ ꯃꯈꯣꯏꯒꯤꯗꯃꯛꯇꯅꯤ ꯑꯩꯈꯣꯏꯒꯤ ꯍꯛꯅꯤ ꯃꯈꯣꯏꯅ ꯃꯠꯂꯤꯕꯁꯦ ꯃꯁꯤꯗꯁꯨ ꯏ ꯃꯔꯤ ꯑꯣꯏꯔꯤꯕ ꯅꯈꯣꯏꯅ ꯃꯈꯣꯏꯕꯨ ꯁꯄꯣꯔꯠ ꯇꯧꯔꯕ ꯃꯈꯣꯏꯒꯤ ꯃꯇꯦꯡ ꯄꯥꯡꯂꯕꯗꯤ ꯁꯦꯡꯅ ꯍꯥꯏꯕꯤꯌꯨ ꯑꯗꯣꯝ ꯅꯁꯥꯒꯤ ꯊꯋꯥꯏꯒ ꯃꯤꯠ ꯆꯥꯅꯕ ꯉꯝꯈꯤꯗ꯭ꯔꯥ ꯇꯨꯃꯤꯟꯅ ꯂꯩꯕꯤꯌꯨ ꯅꯠꯇ꯭ꯔꯒ ꯑꯩꯈꯣꯏꯒꯤ ꯄꯥꯡꯒꯜ ꯑꯣꯏꯕꯤꯌꯨ ꯑꯄꯨꯟꯕꯅ ꯈꯣꯏꯁꯥꯎꯅꯔꯤꯉꯩ ꯋꯥꯀꯥꯏ ꯍꯧꯖꯤꯜꯂꯕꯗꯤ ꯄꯨꯛꯅꯤꯡ ꯐꯥꯊꯕ ꯉꯝꯅꯔꯛꯂꯣꯏ ꯃꯔꯤ ꯂꯩꯅꯗꯕ ꯍꯤꯔꯝꯗ ꯏꯆꯤꯜ ꯏꯅꯥꯎ ꯈꯣꯏꯁꯥꯎꯅꯍꯜꯂꯣꯏꯁꯤ ꯆꯥꯛꯄꯒꯤ ꯇꯟꯖꯥꯁꯤꯗ ꯑꯁꯣꯛꯐꯝꯗ ꯊꯨꯝ ꯆꯥꯏꯁꯤꯟꯗꯨꯅ ꯑꯩꯈꯣꯏꯕꯨ ꯁꯣꯏꯍꯟꯅꯕ ꯇꯧꯕꯤꯒꯅꯨ ꯃꯔꯝ ꯑꯁꯤꯅ ꯃꯩꯇꯩ ꯏꯆꯤꯜ ꯏꯅꯥꯎꯁꯤꯡꯁꯨ ꯑꯏꯪꯕ ꯅꯤꯡꯁꯥ ꯁꯣꯔ ꯍꯣꯟꯕꯤꯌꯨ ꯄꯥꯡꯒꯜ ꯏꯆꯤꯜ ꯏꯅꯥꯎꯁꯤꯡꯁꯨ ꯊꯃꯣꯏ ꯀꯟꯕ ꯈꯔ ꯌꯥꯎꯔꯤꯕꯗꯣ ꯌꯥꯎꯖꯁꯅꯨ ꯇꯥꯁꯤꯜꯂꯔꯣꯏꯁꯤ ꯑꯌꯥꯕ ꯃꯑꯣꯡꯗ ꯁꯥꯟꯇꯤꯒ ꯂꯣꯏꯅꯅ ꯄꯥꯟꯗꯝꯒꯤ ꯃꯥꯏꯀꯩꯗ ꯈꯣꯡ ꯊꯥꯡꯖꯤꯟꯕ ꯂꯦꯞꯂꯣꯏꯁꯤ ꯑꯩꯈꯣꯏ ꯃꯁꯦꯜ ꯆꯌꯦꯠꯅꯔꯤꯉꯩ ꯑꯇꯣꯞꯄꯅ ꯇꯟꯖꯥ ꯐꯪꯈꯤꯅꯕꯅꯤ ꯃꯁꯤꯡ ꯈꯖꯤꯛꯇꯅꯤ ꯅꯨꯡꯁꯤꯅꯅ ꯂꯩꯃꯤꯟꯅꯁꯤ ꯑꯁꯨꯝꯅ ꯑꯔꯣꯏꯕ ꯉꯝꯈꯩ ꯐꯥꯎꯕ ꯑꯣꯟꯊꯣꯛꯈ꯭ꯔꯕ ꯑꯃꯗꯤ ꯍꯥꯞꯆꯤꯟꯈ꯭ꯔꯕ ꯑꯦꯛ ꯈꯨꯗꯤꯡꯃꯛꯀꯤ ꯃꯥꯌꯣꯛꯇ ꯂꯦꯞꯃꯤꯟꯅꯁꯤ